ꯁꯔꯀꯥꯔꯒꯤ ꯃꯥꯏꯀꯩꯗꯒꯤ ꯉꯁꯤ ꯐꯥꯎꯕꯗ ꯁꯤ ꯇꯧꯕꯤꯔꯒꯅꯤ, ꯋꯥꯔꯛ ꯑꯣꯔꯗꯔꯁꯤ ꯀꯛꯑꯒꯅꯤ ꯍꯥꯏꯕꯒꯤ ꯑꯝꯇ ꯄꯤꯕꯤꯔꯛꯇ꯭ꯔꯤ꯫ ꯉꯁꯤꯗꯒꯤ ꯍꯧꯔꯒ, ꯉꯁꯤ ꯄꯨꯡꯐꯝꯁꯤꯗꯒꯤ ꯍꯧꯔꯒ ꯄꯨꯡ 24 ꯐꯥꯎꯒꯤ ꯃꯅꯨꯡꯗ ꯃꯦꯗꯥꯝꯒꯤ ꯋꯥꯔꯛ ꯑꯣꯔꯗꯔꯁꯤꯕꯨ ꯀꯦꯟꯁꯦꯜ ꯇꯧꯔꯦ ꯍꯥꯏꯕꯒꯤ ꯑꯣꯔꯗꯔ ꯑꯃ ꯊꯣꯛꯄꯤꯔꯛ꯫ ꯍꯧꯈꯤꯕ ꯃꯦꯒꯤ ꯇꯥꯡ 21 ꯉꯁꯤꯁꯤꯗ ꯗꯤꯄꯥꯔꯠꯃꯦꯟ ꯑꯣꯐ ꯏꯗꯨꯀꯦꯁꯟ ꯑꯦꯁꯇꯒꯤ ꯊꯣꯛꯂꯛꯄ ꯑꯣꯔꯗꯔ ꯑꯃꯅ ꯍꯧꯖꯤꯛ ꯍꯧꯖꯤꯛ ꯀꯛꯆꯤꯡ ꯍꯥꯌꯔ ꯁꯦꯀꯦꯟꯗꯔꯤ ꯁ꯭ꯀꯨꯜꯒꯤ ꯄ꯭ꯔꯤꯟꯁꯤꯄꯥꯜ ꯑꯣꯏꯕꯤꯔꯤꯕꯤ ꯃꯦꯗꯥꯝ ꯅꯨꯃꯤꯇꯥꯕꯨ ꯇ꯭ꯔꯥꯟꯁꯐꯔ ꯑꯣꯔꯗꯔ ꯊꯣꯛꯂꯛꯄ ꯑꯁꯤ ꯌꯥꯅꯤꯡꯗꯦ ꯍꯥꯏ ꯃꯃꯥꯡꯗꯁꯨ ꯐꯣꯡꯗꯣꯛꯇꯨꯅ ꯂꯥꯛꯂꯤ꯫ ꯇꯥꯡ 22ꯗꯒꯤ ꯍꯧꯗꯨꯅ ꯁꯥꯇ꯭ꯔꯁꯤꯡꯒꯤ ꯃꯥꯏꯀꯩꯗꯒꯤ ꯑꯃꯗꯤ ꯁ꯭ꯇꯨꯗꯦꯟ ꯌꯨꯅꯤꯌꯟꯒꯤ ꯃꯥꯏꯀꯩꯗꯒꯤ ꯆꯠꯊꯔꯤꯕ ꯄ꯭ꯔꯣꯇꯦꯁ ꯑꯁꯤꯗ ꯑꯩꯈꯣꯏꯒꯤ ꯏꯀꯥꯏ ꯈꯨꯝꯅꯕ ꯃꯇꯤꯛ ꯆꯥꯔꯕ ꯑꯣꯅꯔꯦꯕꯜ CM ꯁꯥꯔ ꯄꯤꯁꯤꯟꯈ꯭ꯔꯦ꯫ ꯃꯔꯤ ꯂꯩꯅꯕ ꯗꯤꯄꯥꯔꯠꯃꯦꯟꯁꯤꯡ, ꯀꯃꯤꯁꯅꯔ, ꯑꯦꯖꯨꯀꯦꯁꯟ ꯗꯤꯄꯥꯔꯠꯃꯦꯟꯁꯤꯡ, ꯃꯔꯤ ꯂꯩꯅꯕ ꯗꯤꯄꯥꯔꯠꯃꯦꯟꯁꯤꯡꯗ ꯄꯤꯕ ꯌꯥꯕ ꯃꯦꯃꯣꯔꯦꯟꯗꯝ ꯄꯤꯁꯤꯟꯈ꯭ꯔꯦ꯫ ꯇꯧꯕꯇꯕꯨ ꯁꯔꯀꯥꯔꯒꯤ ꯃꯥꯏꯀꯩꯗꯒꯤ ꯉꯁꯤ ꯐꯥꯎꯕꯗ ꯁꯤ ꯇꯧꯕꯤꯔꯒꯅꯤ, ꯋꯥꯔꯛ ꯑꯣꯔꯗꯔꯁꯤ ꯀꯛꯑꯒꯅꯤ ꯍꯥꯏꯕꯒꯤ ꯑꯝꯇ ꯄꯤꯕꯤꯔꯛꯇ꯭ꯔꯤ꯫ ꯉꯁꯤꯗꯒꯤ ꯍꯧꯔꯒ, ꯉꯁꯤ ꯄꯨꯡꯐꯝꯁꯤꯗꯒꯤ ꯍꯧꯔꯒ ꯄꯨꯡ 24 ꯐꯥꯎꯒꯤ ꯃꯅꯨꯡꯗ ꯃꯦꯗꯥꯝꯒꯤ ꯇ꯭ꯔꯥꯟꯁꯐꯔ ꯑꯣꯔꯗꯔꯁꯤꯕꯨ ꯀꯦꯟꯁꯦꯜ ꯇꯧꯔꯦ ꯍꯥꯏꯕꯒꯤ ꯑꯣꯔꯗꯔ ꯑꯃ ꯊꯣꯛꯄꯤꯔꯛꯇꯕ ꯇꯥꯔꯒꯗꯤ ꯁ꯭ꯇꯨꯗꯦꯟ ꯌꯨꯅꯤꯌꯟꯒꯤ ꯃꯥꯏꯀꯩꯗꯒꯤ ꯑꯗꯒꯤ ꯏꯃꯥꯁꯤꯡꯒꯤ ꯃꯥꯏꯀꯩꯗꯒꯤ ꯈꯨꯠꯁꯝꯅꯔꯒ ꯃꯊꯪ ꯃꯈꯥ ꯀꯌꯥꯒꯤ ꯑꯀꯟꯕ ꯈꯣꯡꯖꯪ ꯆꯪꯁꯤꯟꯖꯔꯛꯑꯅꯤ꯫ ꯈꯪꯍꯟꯖꯔꯤꯕ ꯀꯛꯆꯤꯡ ꯍꯥꯌꯔ ꯁꯦꯀꯦꯟꯗꯔꯤ ꯁ꯭ꯇꯨꯗꯦꯟ ꯌꯨꯅꯤꯌꯟ꯫